ꯑꯩ ꯀꯩꯝ ꯇꯧꯕ ꯅꯠꯇꯦ꯫ ꯈꯠꯅꯕ ꯍꯧꯖꯔꯅꯨ ꯁꯤꯗ, ꯁꯤꯒꯨꯝꯕ ꯃꯇꯝꯗꯗꯤ ꯈꯠꯅꯕ ꯍꯧꯖꯔꯅꯨ꯫ ꯁꯤꯡꯒꯜ ꯏꯟꯐꯔꯅꯣꯗꯣ꯫ Hello guys, hello everyone. ꯈꯣꯕꯥꯅ ꯏꯝꯐꯥꯜ ꯆꯠꯈ꯭ꯔꯅꯤ, ꯑꯩꯅ ꯑꯒꯔꯇꯂꯥ ꯆꯠꯈ꯭ꯔꯅꯤ꯫ ꯑꯗꯨ ꯂꯧꯊꯔꯣ꯫ ꯂꯩꯔꯝꯃꯅꯤ꯫ ꯉꯁꯤꯅ ꯂꯥꯁ ꯗꯦ, ꯒꯨꯋꯥꯍꯥꯇꯤꯒꯤ ꯂꯥꯁ ꯗꯦꯅꯦ꯫ ꯑꯩꯒꯤ ꯇꯧꯒꯗꯕ ꯊꯕꯛ ꯀꯩꯀꯥ ꯂꯣꯏ ꯂꯣꯏꯁꯜꯂꯦ, ꯆꯠꯂꯨꯔꯦ, ꯂꯥꯡꯉꯨꯔꯦ, ꯄꯩꯁꯥ ꯃꯌꯥꯝ ꯇꯤꯡꯉꯨꯔꯦ꯫ ꯑꯗꯣ ꯐꯥꯏꯅꯦꯜꯂꯤ ꯑꯩ ꯑꯃꯨꯛ ꯍꯜꯂꯅꯤ꯫ ꯄꯨꯡ 1:30 ꯀꯛꯄꯅꯦꯕ ꯆꯞ ꯃꯥꯟꯅꯅ, ꯑꯗꯨꯒ ꯑꯩꯈꯣꯏ ꯕꯥꯏ ꯐ꯭ꯂꯥꯏꯠꯅ ꯉꯟꯈꯠꯂꯛꯑꯦ, ꯑꯩꯒꯤ ꯐ꯭ꯂꯥꯏꯠ ꯊꯦꯡꯊꯔꯛꯑꯦ꯫ ꯑꯗꯨꯒ ꯑꯃꯨꯛ ꯒꯦꯠ ꯅꯝꯕꯔꯁꯨ ꯃꯥꯟꯅꯗꯦ, ꯕꯕꯥꯏꯅ 9 ꯃꯊꯛꯇ ꯑꯣꯏꯌꯦꯕꯀꯣ, ꯑꯩꯒꯤꯅ 3 ꯃꯈꯥꯗ꯫ ꯕꯕꯥ ꯍꯥꯟꯅ ꯆꯠꯇꯣꯏꯅ ꯃꯊꯛꯇ ꯂꯩꯃꯤꯟꯅꯔꯦ꯫ ꯃꯥ, ꯑꯩꯒꯤꯕꯨꯗꯤ ꯄꯨꯡ, ꯑꯩꯅ ꯑꯔꯥꯎꯟ 50 ꯃꯤꯅꯤꯠꯁꯃꯨꯛ ꯈꯔ ꯊꯦꯡꯉꯦ꯫ ꯇꯥꯍꯧꯔ ꯅꯪꯒꯤ ꯋꯥꯈꯜꯗ ꯂꯥꯡꯇꯛꯅꯩ꯫ ꯑꯗꯨꯒ ꯑꯩꯒꯤ ꯈ꯭ꯋꯥꯏ ꯐꯦꯚꯣꯔꯥꯏꯠꯁꯦ ꯋꯤꯟꯗꯣ ꯁꯣꯄꯤꯡ ꯇꯧꯕꯁꯦ ꯑꯩ ꯌꯥꯝ ꯄꯥꯝꯃꯦ꯫ ꯑꯦꯌꯥꯔꯄꯣꯔꯠ ꯃꯅꯨꯡꯗ ꯁꯨꯃꯥꯏꯅ ꯗꯨꯀꯥꯟ ꯈꯔ ꯂꯩꯔꯝꯕꯁꯦ ꯆꯪꯕ ꯈꯣꯠꯄ, ꯁꯤꯒꯤ ꯈꯨꯅꯨꯡꯉꯥꯏꯗꯣ꯫ ꯑꯗꯨꯒ ꯁꯤꯜꯚꯔ ꯃꯆꯨꯁꯦ ꯑꯩꯉꯣꯟꯗ ꯌꯥꯝ ꯄꯛꯑꯦꯕꯀꯣ꯫ ꯒꯣꯜꯗꯤ ꯀꯌꯥ ꯄꯛꯄ ꯋꯥꯠꯂꯦ꯫ ꯑꯗꯨꯅ ꯁꯤꯜꯚꯔꯒꯨꯝꯕ ꯂꯩꯔꯝꯕꯁꯦ ꯌꯥꯝ ꯊꯤ ꯍꯔꯥꯎꯋꯦ꯫ ꯑꯗꯨꯒ ꯍꯧꯖꯤꯛꯁꯦ ꯁꯝꯃꯔꯁꯨ ꯆꯪꯉꯛꯑꯦꯗꯅ, ꯁꯝꯃꯔꯁꯨ ꯆꯪꯉꯛꯑꯕꯅꯤꯅ ꯁꯟꯁꯀ꯭ꯔꯤꯟꯒꯨꯝꯕ ꯇꯩꯕꯁꯦ ꯌꯥꯝ ꯊꯤꯅ ꯃꯔꯨ ꯑꯣꯏꯔꯛꯑꯦ꯫ ꯑꯩꯅ ꯉꯁꯤ ꯁꯤꯖꯤꯟꯅꯗꯣꯏꯁꯤꯅ ꯃꯃꯥ ꯑꯔꯊꯇꯒꯤ Vitamin C Daily Glow Sunscreen, ꯁꯤꯒꯤ ꯁꯟꯁꯀ꯭ꯔꯤꯟꯁꯦ ꯑꯣꯏꯗꯣꯏꯅꯦ꯫ This sunscreen has SPF 50 PA++++ protection. It is very lightweight and leave no white cast. Has vitamin C which brightens the skin and turmeric enriched with antioxidants which heals sunburns and adds glow. Mamaearth's Vitamin C Daily Glow Sunscreenꯁꯦ ꯃꯦꯗꯁꯦꯐ certified ꯑꯣꯏꯔꯕ ꯄ꯭ꯔꯗꯛꯅꯦ, ꯑꯗꯨꯅ ꯑꯩꯈꯣꯏꯒꯤ ꯑꯦꯕ꯭ꯔꯤꯗꯦ ꯌꯨꯁꯇ ꯑꯗꯨꯝ ꯁꯤꯖꯤꯟꯅꯕ ꯌꯥꯏꯌꯦ꯫ ꯑꯗꯨꯒ ꯇꯩꯕ ꯀꯥꯟꯗꯁꯨ ꯏꯖꯤꯂꯤ ꯕ꯭ꯂꯦꯟ ꯑꯣꯏꯌꯦ, ꯅꯟ ꯒ꯭ꯔꯤꯖꯤ ꯑꯣꯏ, ꯑꯗꯨꯅ ꯌꯥꯝꯅ ꯂꯥꯏꯠ ꯋꯦꯠ, ꯀꯝꯐꯣꯔꯇꯦꯕꯜ ꯊꯤꯅ ꯑꯣꯏꯕꯗꯣ ꯑꯣꯏꯌꯦ꯫ ꯑꯗꯨꯒ ꯑꯩꯁꯦ ꯇꯩꯕ ꯀꯥꯟꯗ ꯐꯦꯁ, ꯅꯦꯛ ꯄꯨꯂꯞꯇ ꯑꯗꯨꯝ ꯇꯩꯔꯦ꯫ Mamaearth listens to you, so use their product and share your suggestions. They improve their onion shampoo based on your input. Plus, they are always upgrading their products through research and innovation for better quality. You can also use my code Martina2025 for 20% off on mamaearth.in and Mamaearth app. ꯄ꯭ꯔꯗꯛꯁꯦ ꯅꯥꯏꯀꯥ, Amazon, Flipkart, purple ꯑꯗꯨꯒ ꯑꯩꯈꯣꯏꯒꯤ ꯑꯅꯛꯄ ꯁ꯭ꯇꯣꯔꯁꯤꯡꯗꯁꯨ ꯐꯪꯉꯦ꯫ ꯑꯩꯒꯤ ꯃꯈꯥꯒꯤ ꯗꯦꯁꯀ꯭ꯔꯤꯞꯁꯟꯗꯁꯨ ꯂꯤꯡꯛ ꯂꯣꯏꯅ ꯍꯥꯞꯆꯔꯝꯒꯦ, ꯁꯣꯏꯗꯅ ꯆꯦꯛ ꯑꯥꯎꯠ ꯑꯗꯨꯝ ꯇꯧꯕꯤꯌꯣ꯫ ꯁꯤꯗꯤ ꯏꯇꯣꯝꯇ ꯂꯩꯔꯦ, ꯏꯇꯣꯝꯇ ꯂꯩꯔꯦ꯫ ꯑꯩꯒꯤ ꯂꯩꯃꯤꯟꯅꯕꯗꯣ ꯃꯌꯨꯝ ꯆꯠꯈ꯭ꯔꯦꯕꯀꯣ, ꯃꯌꯨꯝ ꯆꯠꯈ꯭ꯔꯦ꯫ ꯃꯌꯨꯝ ꯆꯠꯄꯁꯦ ꯀꯨꯏꯕꯨꯗꯤ ꯀꯨꯏꯗ꯭ꯔꯤ, ꯑꯗꯨꯒ ꯉꯁꯤꯒꯤ ꯚꯤꯗꯤꯑꯣꯁꯤꯗꯤ ꯅꯍꯥꯟꯈꯩꯗꯤ ꯑꯩꯅ ꯑꯗꯨꯝ ꯊꯥꯒꯠꯄꯁꯦ ꯀꯣꯏ ꯆꯠꯄ, ꯂꯥꯡꯕ ꯈꯣꯠꯄ ꯑꯗꯨꯝ ꯑꯗꯨꯒꯤ ꯉꯥꯛꯇ ꯊꯥꯒꯠꯂꯤꯗꯅ꯫ ꯑꯩꯅ ꯅꯣꯔꯃꯦꯜꯂꯤ ꯑꯩ ꯏꯆꯝ ꯆꯝꯅ ꯂꯩꯕ ꯀꯥꯟꯗꯗꯤ ꯑꯗꯨꯝ ꯀꯩꯁꯨ ꯅꯝꯗꯦꯕ ꯚꯤꯗꯤꯑꯣꯁꯦ꯫ ꯏꯇꯣꯝꯇꯁꯨ ꯂꯩꯔꯦ, ꯑꯗꯨꯒ ꯏꯁꯥꯒꯤ ꯀꯝꯄꯦꯅꯤ ꯄꯤꯖꯕꯗꯣ, ꯗꯥꯎꯟ ꯌꯥꯝ ꯆꯠꯄ ꯅꯨꯃꯤꯠ ꯑꯣꯏꯕꯀꯣ, ꯊꯋꯥꯏꯁꯦ ꯌꯥꯝ ꯅꯨꯡꯉꯥꯏꯇꯕ꯫ ꯃꯔꯝꯗꯤ ꯈꯪꯗꯦꯕ, ꯊꯋꯥꯏꯗꯤ ꯌꯥꯝ ꯅꯨꯡꯉꯥꯏꯇꯦ꯫ ꯑꯗꯣ ꯃꯔꯝꯗꯤ ꯂꯩꯇꯕꯤꯗ ꯊꯋꯥꯏ ꯁꯨꯝ ꯅꯨꯡꯉꯥꯏꯇꯕꯗꯣ꯫ ꯌꯨꯖꯤꯒꯤ ꯇꯥꯏꯞꯇ ꯍꯥꯟꯅ ꯒ꯭ꯔꯦꯖꯨꯑꯦꯁꯟ ꯀꯩꯀꯥ ꯇꯧꯔꯤꯀꯥꯟꯒꯤ ꯄꯪꯂꯥꯡ ꯂꯥꯡꯕꯒꯤ ꯐꯦꯁꯇꯣ ꯍꯧꯖꯤꯛꯀ ꯌꯥꯝꯅ ꯈꯦꯠꯅꯔꯦ꯫ ꯍꯧꯖꯤꯛꯅ ꯑꯃꯨꯛ ꯄꯤꯑꯩꯆꯗꯤ ꯌꯧꯔꯕꯅꯤꯅ ꯏꯊꯟꯗ ꯑꯗꯨꯝ ꯂꯩꯕꯗꯣ, ꯑꯩꯁꯦ ꯍꯩꯁꯨ ꯍꯩꯅꯔꯕꯅꯦ ꯏꯊꯟꯗ ꯂꯩꯕꯁꯦ꯫ ꯏꯊꯟꯗ ꯂꯩꯕꯁꯦ ꯑꯗꯨꯝ ꯍꯩꯅꯔꯦ꯫ ꯏꯊꯟꯗ ꯂꯩꯕꯁꯦ ꯅꯨꯡꯁꯨ ꯅꯨꯡꯉꯥꯏꯌꯦꯅ ꯑꯦꯟꯖꯣꯏ ꯇꯧꯖꯕ ꯍꯩꯇꯥꯔꯦ꯫ ꯏꯊꯟꯗ ꯂꯩꯕꯁꯦ ꯌꯥꯝ ꯅꯨꯡꯉꯥꯏ꯫ ꯂꯣꯏꯅꯕ ꯃꯤꯁꯦ ꯅꯉꯣꯟꯗ ꯗ꯭ꯔꯦꯟ ꯑꯥꯎꯠ ꯇꯧꯕ ꯌꯥꯝ ꯌꯥꯎꯋꯦꯕ, ꯍꯥꯏꯗꯤ ꯃꯣꯏꯒꯤꯗꯪ ꯇꯧꯕꯤꯕ, ꯃꯣꯏꯒꯤ ꯁꯨꯝ ꯇꯧꯕꯤꯕ, ꯑꯗꯨ ꯗ꯭ꯔꯦꯟ ꯑꯥꯎꯠ ꯇꯧꯕ ꯌꯥꯝ ꯌꯥꯎꯋꯦꯕꯀꯣ꯫ ꯑꯗꯨꯒꯨꯝꯕ ꯃꯤ ꯂꯣꯏꯅꯗꯣꯏ ꯁꯔꯨꯛꯄꯨꯗꯤ ꯅꯇꯣꯝꯇ ꯂꯩꯕꯅ ꯐꯕ, ꯏꯇꯣꯝꯇ ꯂꯩꯕꯅ ꯐꯕ ꯑꯃ ꯂꯩ꯫ ꯑꯗꯨꯒ ꯀꯝꯄꯦꯅꯤ ꯂꯣꯏꯅꯕꯗ ꯌꯥꯝꯅ ꯈꯜꯂꯒ ꯑꯗꯨꯝ ꯀꯟꯁꯤꯗꯔꯦꯠ ꯑꯣꯏꯕ ꯃꯤ ꯂꯣꯏꯅꯕꯗꯣ ꯑꯗꯨꯅ ꯌꯥꯝ ꯐꯩ꯫ ꯑꯗꯣ ꯑꯩ ꯂꯩꯃꯤꯟꯅꯕꯁꯦ ꯊꯤꯅ ꯅꯨꯡꯉꯥꯏꯌꯦ꯫ ꯂꯩꯃꯤꯟꯅꯕ, I am so glad. ꯑꯩꯒꯤ ꯔꯨꯝꯃꯦꯠ ꯑꯣꯏꯔꯝꯃꯦ, ꯌꯥꯝ ꯍꯔꯥꯎꯋꯦ꯫ ꯍꯤꯞꯄꯦ, ꯑꯗꯨꯒ ꯑꯩꯁꯦ ꯍꯧꯒꯠꯄꯁꯦ ꯍꯧꯒꯠꯅꯤꯡꯗ꯭ꯔꯦꯕ, ꯍꯧꯒꯠꯄꯁꯦ ꯉꯝꯗ꯭ꯔꯦꯕꯀꯣ꯫ ꯁꯣꯔꯤ꯫ ꯑꯩ ꯀꯩꯝ ꯇꯧꯕ ꯅꯠꯇꯦ, ꯃꯨꯗ ꯁ꯭ꯋꯤꯡꯅꯦ, ꯑꯩ ꯈꯪꯉꯦ꯫ ꯉꯥꯛ ꯂꯩꯔꯒ ꯑꯃꯨꯛ ꯏꯁꯩ ꯑꯃ ꯊꯥꯕ ꯀꯥꯟꯗ ꯑꯃꯨꯛ ꯍꯔꯥꯎꯗꯣꯏꯅꯦ ꯑꯩ꯫ ꯑꯗꯣ ꯃꯨꯗ ꯁ꯭ꯋꯤꯡꯅꯦꯕ, ꯉꯁꯥꯏꯗꯩꯁꯨ ꯑꯃꯨꯛ ꯉꯥꯏꯍꯥꯛ ꯂꯩꯔꯒ ꯍꯔꯥꯎꯕ, ꯉꯥꯏꯍꯥꯛ ꯂꯩꯔꯒ ꯑꯃꯨꯛ ꯁꯥꯎꯅꯤꯡꯕ, ꯉꯥꯏꯍꯥꯛ ꯂꯩꯔꯒ ꯀꯞꯅꯤꯡ꯫ ꯃꯨꯗ ꯁ꯭ꯋꯤꯡꯅꯦꯕ ꯁꯤ, ꯄꯤꯔꯤꯌꯗ ꯇꯧꯕꯩ ꯃꯨꯗ ꯁ꯭ꯋꯤꯡ ꯇꯧꯏ꯫ ꯀꯩꯅꯣ ꯑꯍꯥꯟꯕꯗꯣ? ꯏꯁꯥ ꯉꯝꯗꯦ, ꯍꯤꯞꯄꯦꯅ ꯁꯨꯝ ꯂꯩꯁꯜꯂꯒ ꯍꯦꯟꯅ ꯏꯁꯥ ꯅꯝꯁꯤꯜꯂꯦꯕꯀꯣ꯫ ꯑꯗꯨꯒ ꯀꯩ ꯍꯥꯏꯗꯣꯏꯅꯣ, ꯑꯗꯨꯃꯥꯏꯅ ꯇꯧꯕꯗꯨꯅ ꯍꯦꯟꯅ ꯏꯁꯥ ꯇꯟꯖꯜꯂꯛꯄꯗꯣ ꯑꯣꯏ꯫ ꯑꯗꯨꯒꯤ ꯑꯩꯁꯦ ꯍꯧꯒꯠꯂꯒ ꯆꯠꯂꯨꯔꯦ, ꯁꯣꯞꯄꯤꯡ ꯇꯧꯔꯨꯔꯦ꯫ ꯅꯨꯡꯉꯥꯏꯌꯦ꯫ ꯏꯇꯣꯝꯇ, ꯑꯩ ꯍꯌꯦꯡꯁꯨ ꯏꯇꯣꯝ ꯆꯠꯇꯣꯏꯅꯦ꯫ ꯐꯣꯡꯗꯣꯛꯄ ꯉꯝꯗ ꯆꯥꯛꯅ ꯌꯦꯡꯖꯕ ꯍꯥꯞꯂꯔꯦ ꯏꯍꯨꯜ ꯊꯃꯣꯏꯅꯨꯡꯗ꯫ ꯍꯣꯡꯗꯣꯛꯄ ꯉꯝꯗ ꯃꯤꯠꯌꯦꯡꯅ ꯐꯝꯗꯩ ꯏꯀꯥꯏꯕ ꯅꯪꯕ ꯋꯥ꯫ ꯑꯩꯁꯦ ꯀꯩꯀꯩ ꯇꯧꯒꯗꯧꯕ? ꯍꯥꯏꯕꯅꯣ ꯀꯥꯎꯊꯣꯛꯈ꯭ꯔꯦ꯫ ꯋꯥꯜ ꯗꯦꯀꯣꯔꯦꯁꯟ ꯇꯧꯒꯦ ꯇꯧꯕꯅꯦ꯫ ꯑꯟꯕꯣꯛꯁꯤꯡ ꯃꯆꯥ ꯑꯃ ꯇꯧꯃꯤꯟꯅꯁꯤ꯫ ꯔꯤꯡ ꯂꯥꯏꯠꯁꯦ ꯁꯤꯃꯇꯪ ꯉꯥꯏꯔꯦ ꯑꯩꯒꯤ꯫ ꯇꯦꯛꯑꯦ ꯑꯗꯨꯁꯨ꯫ ꯑꯗꯨꯅ ꯔꯤꯡ ꯂꯥꯏꯠ ꯑꯃꯁꯨ ꯑꯣꯔꯗꯔ ꯇꯧꯁꯟꯈ꯭ꯔꯦ꯫ ꯔꯤꯡ ꯂꯥꯏꯠꯁꯦ ꯌꯥꯝ ꯃꯔꯨ ꯑꯣꯏ꯫ ꯍꯥꯏꯗꯤ ꯅꯨꯡꯗꯥꯡꯗ ꯅꯝꯕꯅ ꯅꯨꯡꯉꯥꯏꯕ, ꯅꯠꯇ꯭ꯔꯗꯤ ꯒꯥꯔꯤ ꯃꯈꯣꯟ ꯌꯥꯝ ꯇꯥꯏ꯫ ꯌꯦꯡꯉꯣ, ꯀ꯭ꯂꯤꯞ ꯃꯆꯥ ꯍꯥꯞꯄꯛꯑꯦ꯫ My God! Oh my God! ꯑꯩꯅ ꯄꯣꯠ ꯂꯩꯁꯦ ꯑꯩ ꯄꯩꯁꯥ ꯂꯩꯔ ꯂꯩꯕ ꯅꯠꯇꯦ꯫ ꯕꯦꯡ ꯑꯦꯀꯥꯎꯟ ꯀ꯭ꯔꯣꯛ ꯀ꯭ꯔꯣꯛ ꯂꯥꯎꯔꯦ꯫ ꯑꯩꯅ ꯀ꯭ꯂꯤꯞ ꯌꯥꯎꯔꯛꯑꯣꯏꯗ꯭ꯔꯥꯅꯦ? ꯀ꯭ꯂꯤꯞ ꯇꯣꯉꯥꯟꯅ ꯆꯦꯜꯂꯤꯅꯦ ꯍꯥꯏꯕ꯫ ꯑꯗꯨ ꯀ꯭ꯂꯤꯞ ꯌꯥꯎꯔꯛꯑꯦ꯫ ꯑꯗꯨꯒ ꯑꯩꯁꯦ ꯁꯤꯒꯤꯁꯦ ꯂꯤꯇꯜ ꯕꯣꯛꯁꯇꯒꯤꯅꯦꯕꯀꯣ꯫ ꯁꯤꯁꯦ ꯑꯟꯕꯣꯛꯁ ꯇꯧꯃꯤꯟꯅꯁꯦ꯫ ꯁꯤꯕꯨꯗꯤ ꯁ꯭ꯄꯣꯟꯁꯔꯠꯀꯤ ꯀꯩꯅꯣꯅꯦ, ꯄꯣꯠ ꯆꯩꯅꯦ꯫ ꯑꯗꯣ ꯑꯟꯕꯣꯛꯁ ꯇꯧꯃꯤꯟꯅꯁꯦ꯫ ꯑꯇꯥꯡꯕꯗꯤ ꯈꯜꯍꯧꯗ꯭ꯔꯦ, ꯑꯍꯣꯡꯕ ꯉꯥꯛꯇ ꯈꯜꯍꯧꯔꯦ꯫ ꯌꯥꯝ ꯀꯩꯅꯣ ꯇꯧꯋꯦ, ꯍꯦꯟꯅ ꯈꯟꯕ ꯌꯥꯕꯅꯦ ꯑꯩꯅ꯫ ꯑꯩꯒꯤ ꯂꯩꯃꯤꯟꯅꯕꯗ ꯑꯗꯨꯝ ꯈꯜꯍꯜꯂꯦꯕꯀꯣ, ꯃꯥꯗꯤ ꯄꯣꯠ ꯈꯟꯕ ꯈꯔ ꯍꯩꯌꯦ꯫ ꯑꯗꯨꯅ, oh my God! Oh my God! I'm so happy! What the? ꯑꯩꯅꯀꯣ ꯈꯔ ꯇꯥꯡꯕ ꯈꯜꯂꯝꯗꯣꯏꯅꯦ ꯁꯤꯁꯦ꯫ ꯁꯤꯁꯦ ꯑꯩꯅ ꯌꯥꯝ ꯍꯣꯡ ꯂꯩꯔꯝꯃꯦ꯫ ꯁꯤꯁꯤꯅ ꯑꯩ ꯀꯩꯅꯣꯗ ꯍꯥꯞꯄꯛꯑꯒꯦ, ꯃꯊꯪ ꯃꯊꯪ ꯚꯤꯗꯤꯑꯣꯗ꯫ ꯀꯨꯏꯔꯔꯣꯏ꯫ ꯁꯤ ꯚꯤꯗꯤꯑꯣ ꯅꯝꯕꯒꯤ ꯃꯐꯝ ꯂꯩꯇꯦꯕꯀꯣ, ꯁꯦꯠꯑꯞꯁꯦ꯫ ꯑꯗꯨꯅ ꯁꯤꯒꯤꯁꯦ ꯚꯦꯔꯤ ꯂꯥꯏꯔꯕ꯫ ꯀꯣꯝꯂꯥ ꯑꯃ ꯆꯥꯁꯜꯂꯦ, ꯁꯦꯝ ꯑꯃꯨꯛ ꯆꯥꯔꯨꯒꯦ꯫ ꯍꯩ ꯆꯥꯕꯗꯤ ꯏꯁꯥ ꯅꯨꯡꯉꯥꯏꯌꯦ, ꯅꯠꯇ꯭ꯔꯗꯤ ꯀꯩꯅꯣ ꯆꯥꯁꯟꯕ ꯏꯁꯥ ꯅꯨꯡꯉꯥꯏꯇꯦ꯫ ꯆꯣꯀ꯭ꯂꯦꯠ ꯆꯥꯁꯟꯈ꯭ꯔꯦ, ꯍꯩ ꯆꯥꯁꯟꯈ꯭ꯔꯦ, ꯑꯗꯣ ꯏꯁꯥꯗꯤ ꯈꯤꯇꯪ ꯃꯨꯠꯁꯦ ꯈꯔ ꯕꯨꯁ ꯇꯧꯔꯦ꯫ ꯃꯨꯠꯁꯤꯡꯁꯦ ꯕꯦꯔꯥꯅꯤꯀꯣ, ꯅꯨꯄꯤꯒꯤ, ꯑꯁꯦꯡꯕ ꯅꯨꯄꯤꯒꯤ ꯁꯤꯒꯨꯝ ꯀꯥꯟꯒꯤ ꯃꯨꯠꯁꯤꯡꯁꯦ ꯕꯦꯔꯥꯅꯤ ꯍꯥꯏꯁꯤꯅꯤ꯫ ꯈꯠꯅꯕ ꯍꯧꯖꯔꯅꯨ ꯁꯤꯗ, ꯁꯤꯒꯨꯝꯕ ꯃꯇꯝꯗꯗꯤ ꯈꯠꯅꯕ ꯍꯧꯖꯔꯅꯨ꯫ ꯁꯤꯁꯤꯅ ꯑꯩꯒꯤ ꯔꯨꯝꯃꯦꯠꯀ ꯏꯕꯥꯅꯤꯒꯤ ꯃꯔꯛꯇ ꯂꯩꯕ ꯃꯤꯔꯔꯅꯦ꯫ ꯇꯨ꯫ ꯃꯥ ꯂꯩꯇ꯭ꯔꯁꯨ ꯑꯩꯅ ꯀꯥꯁꯦ ꯍꯥꯡꯗꯣꯛꯑ ꯊꯝꯃꯦ, ꯅꯠꯇ꯭ꯔꯗꯤ ꯃꯤ ꯑꯃ ꯂꯩꯕ ꯃꯥꯜꯂꯤꯗꯅ, ꯅꯨꯡꯉꯥꯏꯇꯦꯕ ꯑꯗꯨꯒꯤ꯫ ꯊꯥꯁꯤꯔꯥ? ꯑꯩ ꯏꯁꯩ ꯑꯃ ꯊꯥꯔꯒ ꯊꯕꯛ ꯇꯧꯅꯤꯡꯉꯦ꯫ ꯃꯥꯏ ꯄꯥꯛꯄꯅꯤꯅ ꯁꯝꯗꯤ ꯁꯨꯃꯥꯏꯅ ꯊꯥꯗꯒꯦ꯫ ꯑꯣꯅꯤꯌꯟꯅ ꯁꯤꯗ ꯀꯌꯥꯅꯣ ꯄꯤꯕꯗꯨꯗ? ꯀꯥꯎꯔꯦꯗ꯫ ꯀꯩꯅꯣ ꯌꯥꯝ ꯆꯥꯎꯋꯦ꯫ ꯂꯨꯄꯥ 10ꯒꯤꯅꯦ ꯌꯦꯡꯉꯨꯅꯦ, ꯃꯥꯏꯔꯦꯟ꯫ ꯃꯥꯏ ꯂꯨꯄꯥ 20ꯒꯤ ꯆꯥꯡꯗ ꯇꯝꯃꯦ, ꯂꯨꯄꯥ 10ꯇꯪ ꯄꯤꯔꯣ ꯍꯥꯏꯔꯒ꯫ ꯐꯗꯤꯒꯣꯝꯁꯦ ꯆꯥꯕ ꯐꯠꯇꯦ ꯍꯥꯏꯌꯦꯕ꯫ ꯑꯗꯨꯅ ꯆꯥꯕ ꯐꯠꯇꯦꯗꯤ, ꯁꯨꯃꯥꯏꯅ ꯁꯤꯒꯨꯝꯕ ꯀꯥꯟꯗ ꯆꯥꯕ ꯐꯠꯇꯦ ꯍꯥꯏ꯫ ꯀꯩꯒꯤꯅꯣ ꯈꯪꯗꯦ, ꯆꯨꯝꯕ꯭ꯔꯥ ꯂꯥꯟꯕ꯭ꯔꯥ ꯈꯪꯗꯦ꯫ ꯑꯗꯨꯅ ꯐꯗꯤꯒꯣꯝ ꯑꯣꯅꯤꯌꯟꯁꯦ ꯁꯤ ꯂꯨꯄꯥ 30ꯒꯤꯅꯤ꯫ ꯑꯩ ꯁ꯭ꯄ꯭ꯔꯤꯡ ꯑꯣꯅꯤꯌꯟ ꯌꯥꯝ ꯄꯥꯝꯃꯦ꯫ ꯁ꯭ꯄ꯭ꯔꯤꯡ ꯑꯣꯅꯤꯌꯟꯁꯦ ꯀꯥꯡꯁꯣꯏꯗꯅꯤ ꯈꯪꯗꯦ, ꯐ꯭ꯔꯥꯏꯗꯅꯤ ꯈꯪꯗꯦ, ꯐ꯭ꯔꯥꯏꯗ ꯔꯥꯏꯁ ꯑꯗꯨꯃꯥꯏꯅ ꯆꯥꯏꯕꯗꯣ, ꯁ꯭ꯄ꯭ꯔꯤꯡ ꯑꯣꯅꯤꯌꯟꯁꯦ ꯑꯩ ꯌꯥꯝ one of my favorite vegetables꯫ ꯑꯩ ꯈ꯭ꯋꯥꯏ ꯄꯥꯝꯕꯁꯦ ꯁ꯭ꯄ꯭ꯔꯤꯡ ꯑꯣꯅꯤꯌꯟ꯫ ꯏꯗ ꯁꯤꯔꯥꯟ ꯀꯟꯁꯔꯠ ꯆꯠꯅꯒꯗꯕ ꯌꯥꯎꯅꯕ꯭ꯔꯣ? ꯃꯦꯁ CO꯫ Oh my God. ꯀꯔꯥꯏꯗꯅꯣ? You are now connected. ꯆꯥꯛꯁꯦ ꯑꯩꯗꯤ ꯀꯨꯀꯔꯗ ꯊꯣꯡꯕ ꯆꯥꯛꯁꯦ ꯑꯗꯨꯝ ꯍꯥꯎꯋꯦꯕ꯫ ꯑꯗꯣ ꯃꯤ ꯀꯨꯀꯔꯗ ꯊꯣꯡꯕ ꯄꯥꯝꯗꯕ ꯂꯩ꯫ ꯑꯗꯣ ꯔꯥꯏꯁ ꯀꯨꯀꯔꯗꯁꯨ, ꯑꯩ ꯂꯩꯃꯤꯟꯅꯕꯁꯤꯅ ꯔꯥꯏꯁ ꯀꯨꯀꯔꯗ ꯊꯣꯡꯕ ꯆꯥꯕꯁꯦ ꯄꯥꯝꯃꯦꯕ꯫ ꯑꯩꯅ ꯑꯃꯨꯛ ꯀꯨꯀꯔ ꯊꯣꯡꯕꯁꯦ ꯌꯥꯝ ꯍꯥꯎꯕ꯫ ꯑꯗꯨꯅꯦ ꯃꯤ ꯃꯤꯒꯤꯅꯤꯗ꯫ ꯅꯣꯏꯗꯤ ꯀꯔꯝꯕꯅ ꯍꯥꯎꯋꯦ? ꯔꯥꯏꯁ ꯀꯨꯀꯔꯅ ꯍꯥꯎꯕ꯭ꯔꯥ, ꯀꯨꯀꯔꯅ ꯍꯥꯎꯕ꯭ꯔꯥ? ꯑꯩ ꯆꯥꯕꯕꯨꯗꯤ ꯂꯣꯏꯅ ꯆꯥꯏ, ꯑꯗꯨ ꯍꯥꯎꯕ ꯍꯦꯟꯕꯗꯣ꯫ ꯑꯩ ꯍꯧꯖꯤꯛꯀꯥꯟ ꯏꯃꯤꯂꯤ ꯏꯟ ꯄꯦꯔꯤꯁ ꯀꯟꯅ ꯌꯦꯡꯉꯤ꯫ ꯑꯗꯨ ꯁꯤꯖꯟ 4 ꯂꯣꯏꯗꯣꯔꯦ, ꯁꯤꯖꯟ 4 ꯂꯣꯏꯁꯜꯂꯛꯑꯦ꯫ ꯑꯗꯣ ꯀꯩ ꯀꯩ ꯌꯦꯡꯗꯣꯏꯅꯣ ꯈꯪꯗꯦ꯫ ꯁꯤꯡꯒꯜ ꯏꯟꯐꯔꯅꯣꯁꯨ ꯑꯅꯧꯕ ꯑꯃꯨꯛ ꯊꯣꯛꯂꯛꯇꯣꯔꯦ ꯍꯥꯏ, ꯅ꯭ꯌꯨ ꯁꯤꯖꯟ꯫ ꯉꯥꯏꯕ ꯋꯥꯏ꯫ ꯑꯁ, ꯀꯩꯅꯣ, ꯁꯤꯃꯥ ꯅꯨꯡꯉꯥꯏ ꯅꯨꯡꯉꯥꯏꯕ, ꯅꯦꯠꯐ꯭ꯂꯤꯛꯁꯇ ꯌꯥꯎꯕ ꯁꯤꯃꯥ ꯅꯨꯡꯉꯥꯏ ꯅꯨꯡꯉꯥꯏꯕ ꯈꯔ ꯍꯥꯏꯕꯤꯔꯣ꯫ ꯍꯜꯂꯣ꯫ ꯅꯥꯎꯕꯤ꯫ ꯍꯥꯎ꯫ ꯀꯩꯗꯧꯔꯤꯒꯦ? ꯑꯩ ꯆꯥꯛ ꯆꯥꯔꯤꯌꯦ꯫ ꯑꯣ, ꯑꯩ ꯚꯤꯗꯤꯑꯣ ꯀꯣꯜ ꯇꯧꯔꯦ, ꯅꯪ ꯄꯥꯏꯗꯦ꯫ ꯑꯩ ꯐꯣꯟ ꯗꯥꯇꯥ ꯊꯥꯗ ꯃꯥꯜꯂꯦ꯫ ꯅꯦꯠ ꯑꯣꯐ ꯊꯝꯕ꯫ ꯔꯤꯁꯔꯆꯀꯤ ꯄꯦꯄꯔ ꯈꯔ ꯏꯔꯝꯕꯅꯤ, ꯄꯦꯄꯔ ꯈꯔ ꯌꯦꯡꯉꯝꯕꯅꯦ꯫ ꯑꯗꯣ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯗꯦꯀꯣꯔꯦꯁꯟꯁꯦ ꯁꯨꯃꯥꯏꯅ ꯑꯣꯏꯅ ꯄꯨꯔꯥ ꯇꯧꯔꯦ꯫ ꯄꯨꯔꯥ꯫ ꯑꯗꯨꯒ ꯁꯣꯝꯒꯤꯁꯤꯅ ꯁꯨꯃꯥꯏꯅ ꯋꯥꯜꯁꯦ ꯌꯥꯝ ꯊꯤꯕꯒꯤ ꯌꯥꯝ ꯊꯤꯔꯦ꯫ ꯑꯗꯣ ꯐꯗꯤ ꯐꯖꯕꯅꯦ꯫ ꯑꯩ ꯗꯦꯀꯣꯔꯦꯁꯟꯁꯦ ꯋꯥꯜ ꯊꯤꯃꯟꯗꯅ ꯊꯤꯔꯦ꯫ ꯁꯤꯒꯤꯁꯤꯅꯦ, ꯁꯤꯒꯤꯁꯦ ꯌꯥꯝ ꯊꯤꯅ, ꯌꯥꯝ ꯊꯤꯅ ꯃꯔꯨ ꯑꯣꯏꯕ ꯑꯩꯉꯣꯟꯗ ꯑꯃ ꯑꯣꯏꯖꯔꯦ꯫ ꯍꯥꯏꯗꯤ ꯑꯩꯈꯣꯏꯅ ꯇꯜꯂꯦ ꯇꯜꯂꯦꯅ ꯂꯩꯊꯣꯛꯇ꯭ꯔꯥ? ꯑꯩꯁꯦ ꯃꯔꯛ ꯑꯃ ꯌꯥꯝ ꯇꯜꯂꯦ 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 ꯂꯩꯔꯝꯃꯦꯕꯀꯣ꯫ ꯑꯗꯨ ꯇꯥꯔꯁꯨ ꯑꯗꯨꯝ ꯇꯜꯂꯁꯨ ꯑꯗꯨꯝ ꯁꯄꯣꯁ ꯐꯃꯨꯡꯗ ꯂꯩꯔꯦꯗꯅ, ꯐꯃꯨꯡꯗ ꯂꯩ ꯂꯩꯅ ꯑꯗꯨꯝ ꯊꯕꯛ ꯇꯧꯕꯤꯕ꯫ ꯑꯗꯨꯅ ꯑꯩꯅ ꯑꯁꯨꯝ "Do it lazy, do it alone, ꯁꯤ ꯁꯨꯃꯥꯏꯅ ꯏꯔꯤꯁꯦ꯫ ꯇꯜꯂꯒ ꯑꯗꯨꯝ ꯍꯧꯖꯤꯛ ꯍꯣꯔꯦꯟ ꯇꯧꯒꯦ ꯀꯥꯏ ꯉꯥꯏ ꯂꯩꯗꯣꯏ ꯁꯔꯨꯛꯄꯨꯗꯤ ꯇꯟꯅ ꯇꯟꯅ ꯑꯗꯨꯝ ꯊꯕꯛꯁꯦ ꯇꯧꯕ, ꯆꯥꯅ ꯆꯥꯅ ꯊꯕꯛ ꯇꯧꯕ, ꯇꯨꯝ ꯇꯨꯝ ꯊꯕꯛ ꯇꯧꯕ, ꯁꯤꯃꯨꯛ ꯐꯕ ꯂꯩꯔꯝꯗ꯭ꯔꯦ꯫ ꯅꯠꯇ꯭ꯔꯗꯤ ꯀꯣꯟꯅ ꯊꯕꯛ ꯇꯧꯍꯧꯗ꯭ꯔꯒ ꯅꯟꯖꯜꯂꯒꯅ ꯍꯦꯟꯅ ꯃꯊꯥ ꯁꯥꯏꯕ꯫ ꯑꯗꯨꯅ ꯑꯩ ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯁꯤꯅ ꯑꯩꯒꯤ ꯇꯦꯕꯜꯁꯤ ꯂꯩꯔꯦ꯫ ꯁ꯭ꯋꯥꯏꯁꯦ ꯌꯥꯝ ꯐꯖꯩ ꯍꯥꯏꯕ꯫ ꯃꯩ ꯃꯨꯊꯠꯀꯦꯀꯣ꯫ ꯑꯣ, ꯁ꯭ꯋꯥꯏꯁꯦ ꯌꯥꯝ ꯐꯖꯕꯅꯦ꯫ ꯃꯩ ꯃꯨꯊꯠꯀꯦ, ꯀꯌꯥ ꯐꯖꯗ꯭ꯔꯦ꯫ Good night. See you on my next video. Bye bye.